ꯑꯩꯈꯣꯏꯅ ꯈ꯭ꯋꯥꯡ ꯅꯥꯕꯒꯤ ꯃꯔꯝ ꯑꯣꯏꯔꯤꯕ ꯑꯩꯈꯣꯏꯒꯤ ꯗꯤꯛꯁ ꯄꯦꯊꯣꯛꯄ ꯃꯁꯤꯗ ꯌꯦꯡꯕꯤꯌꯨ ꯃꯁꯤꯗ ꯎꯠꯂꯤꯕ ꯍꯪꯒꯄꯥꯟ ꯃꯆꯨ ꯑꯁꯤꯒꯤ ꯃꯁꯤꯅ ꯁꯔꯨꯅꯤ ꯍꯪꯒꯄꯥꯟ ꯑꯅꯤꯒꯤ ꯃꯔꯛꯇ ꯂꯩꯔꯤꯕ ꯑꯉꯧꯕ ꯀꯥꯈꯜ ꯑꯁꯤꯅ ꯗꯤꯛꯁ ꯍꯥꯏꯕꯗꯨꯅꯤ ꯑꯩꯈꯣꯏꯅ ꯀꯔꯤꯒꯨꯝꯕ ꯃꯔꯝ ꯈꯔꯗꯒꯤ ꯗꯤꯛꯁ ꯑꯁꯤ ꯃꯄꯥꯟꯗ ꯄꯦꯊꯣꯛꯈ꯭ꯔꯦ ꯁꯤꯗ ꯌꯦꯡꯕꯤꯔꯣ ꯄꯦꯊꯣꯛꯏꯕ ꯗꯤꯛꯁ ꯑꯁꯤ ꯁꯔꯨ ꯑꯅꯤꯒꯤ ꯃꯔꯛꯇ ꯁꯤꯗ ꯄꯦꯊꯣꯔꯛꯏꯁꯤ ꯎꯕꯤꯔꯕ ꯌꯦꯡꯉꯨ ꯗꯤꯛꯁꯦ ꯄꯦꯊꯣꯔꯛꯑꯦ ꯑꯗꯨꯒ ꯑꯀꯣꯏꯕꯒꯤ ꯁꯤꯡꯂꯤ ꯅꯥꯎꯔꯤ ꯅꯔꯚ ꯁꯇ꯭ꯔꯛꯆꯔ ꯃꯌꯥꯝꯗ ꯃꯥꯅ ꯅꯜꯂꯦ ꯅꯟꯕꯗꯒꯤ ꯑꯩꯈꯣꯏꯒꯤ ꯈ꯭ꯋꯥꯡ ꯅꯥꯕꯒꯤ ꯑꯆꯧꯕ ꯃꯔꯝ ꯑꯃ ꯑꯣꯏꯔꯤꯕꯅꯤ ꯃꯁꯤꯗ ꯌꯦꯡꯕꯤꯌꯨ ꯈ꯭ꯋꯥꯡꯒꯤ ꯁꯔꯨꯛ ꯍꯥꯏꯕꯗꯤ ꯂꯝꯕꯥꯔ ꯍꯥꯏꯕꯗꯨꯅꯤ ꯂꯝꯕꯥꯔ L1 L2 L3 L4 L5 ꯈ꯭ꯋꯥꯏ ꯃꯈꯥ ꯊꯪꯕꯁꯤꯅ S1 ꯀꯧꯏ ꯑꯗꯨꯗ ꯗꯤꯛꯁꯇꯒꯤ ꯄꯦꯊꯣꯔꯛꯏꯕꯁꯤ ꯌꯦꯡꯉꯨ ꯗꯤꯛꯁ ꯄꯦꯊꯣꯔꯛꯏꯕꯁꯤ ꯌꯦꯡꯕꯤꯌꯨ ꯗꯤꯛꯁ ꯄꯦꯊꯣꯔꯛꯇꯨꯅ ꯑꯩꯈꯣꯏꯒꯤ ꯑꯀꯣꯏꯕꯒꯤ ꯅꯔꯚꯇ ꯅꯜꯂꯤꯕꯁꯤ ꯌꯦꯡꯕꯤꯌꯨ ꯃꯁꯤꯗ ꯗꯤꯛꯁ ꯄꯦꯊꯣꯛꯑꯦ ꯁꯤꯗ ꯍꯪꯒꯄꯥꯟ ꯃꯆꯨ ꯆꯠꯂꯤꯕꯁꯤ ꯅꯔꯚꯅꯤ ꯃꯁꯤꯗ ꯅꯜꯂꯤꯕꯁꯤ ꯌꯦꯡꯕꯤꯌꯨ ꯑꯗꯣ ꯅꯔꯚ ꯍꯥꯏꯕꯁꯤ ꯑꯩꯈꯣꯏꯅ ꯈ꯭ꯋꯥꯡꯗꯒꯤ ꯀꯨꯝꯊꯔꯒ ꯈꯣꯡꯕꯤ ꯌꯧꯅ ꯆꯠꯂꯤꯕꯅꯤ ꯑꯗꯨꯅ ꯗꯤꯛꯁꯤꯅ ꯀꯔꯤꯒꯨꯝꯕ ꯅꯔꯚꯇ ꯅꯟꯕ ꯇꯥꯔꯕꯗꯤ ꯑꯅꯥꯕꯁꯤ ꯐꯩꯒꯟ ꯈꯨꯕꯣꯝ ꯈꯣꯡꯌꯥ ꯈꯣꯡꯕꯤ ꯂꯣꯏꯅ ꯌꯥꯎꯔꯛꯀꯅꯤ ꯄꯪꯊꯔꯛꯀꯅꯤ ꯌꯥꯝ ꯅꯥꯕ ꯖꯤꯡ ꯖꯤꯡ ꯂꯥꯎꯕ ꯌꯥꯎꯔꯛꯀꯅꯤ ꯁꯤꯊꯔꯛꯀꯅꯤ ꯁꯤꯗ ꯌꯦꯡꯕꯤꯌꯨ ꯁꯤꯗ ꯄꯦꯊꯣꯛꯂꯤꯕꯁꯤ ꯁꯣꯝꯗ ꯄꯦꯊꯣꯛꯂꯤꯕꯁꯤ ꯌꯦꯡꯕꯤꯌꯨ ꯗꯤꯛꯁ ꯄꯦꯊꯣꯔꯒ ꯃꯤꯒꯤ ꯍꯪꯒꯄꯥꯟ ꯃꯆꯨꯒꯤ ꯅꯔꯚ ꯑꯁꯤꯗ ꯅꯜꯂꯤꯕꯁꯤ ꯌꯦꯡꯕꯤꯔꯣ ꯑꯩꯈꯣꯏꯅ ꯃꯇꯧ ꯀꯔꯝꯅ ꯗꯤꯛꯁ ꯑꯁꯤ ꯍꯟꯖꯟꯍꯟꯒꯅꯤ ꯍꯥꯏꯕꯗꯨ ꯃꯈꯥ ꯆꯠꯊꯖꯔꯛꯏꯕ ꯃꯁꯤꯒꯤ ꯚꯤꯗꯤꯑꯣ ꯑꯁꯤꯗ ꯎꯠꯂꯛꯀꯅꯤ ꯌꯦꯡꯕꯤꯔꯣ ꯗꯤꯛꯁꯦ ꯍꯟꯖꯟꯗ꯭ꯔꯤꯕ ꯐꯥꯎꯕꯗꯤ ꯑꯩꯈꯣꯏꯅ ꯍꯤꯗꯥꯛ ꯆꯥꯔꯁꯨ ꯀꯦꯜꯁꯤꯌꯝ ꯚꯤꯇꯥꯃꯤन ꯑꯃ ꯆꯥꯔꯁꯨ ꯊꯣꯏꯗꯣꯛꯅ ꯐꯕ ꯂꯩꯔꯣꯏ ꯑꯩꯈꯣꯏꯒꯤ ꯃꯦꯟ ꯑꯣꯏꯕ ꯇ꯭ꯔꯤꯠꯃꯦꯟꯒꯤ ꯄꯥꯟꯗꯝꯗꯤ ꯃꯇꯧ ꯀꯔꯝꯅ ꯄꯦꯊꯣꯛꯏꯕ ꯗꯤꯛꯁ ꯑꯁꯤ ꯃꯥꯒꯤ ꯃꯁꯥꯒꯤ ꯃꯐꯝꯗ ꯍꯟꯖꯟꯍꯟꯕ ꯍꯥꯏꯕꯗꯨꯅꯤ ꯈ꯭ꯋꯥꯏꯗꯒꯤ ꯃꯔꯨꯑꯣꯏꯕ ꯃꯔꯝ ꯑꯃ ꯗꯤꯛꯁ ꯄꯦꯊꯣꯛꯄꯒꯤ ꯍꯥꯏꯔꯒꯗꯤ ꯍꯛꯆꯥꯡ ꯅꯣꯏꯕ ꯌꯦꯡꯕꯤꯌꯨ ꯍꯛꯆꯥꯡ ꯅꯣꯏꯕꯁꯤꯅ ꯑꯩꯈꯣꯏꯒꯤ ꯍꯛꯆꯥꯡ ꯑꯔꯨꯝꯕ ꯄꯨꯛꯀꯤ ꯐꯦꯠ ꯌꯥꯎꯕ ꯃꯁꯤꯅ ꯃꯔꯝ ꯑꯣꯏꯗꯨꯅ ꯑꯩꯈꯣꯏꯒꯤ ꯗꯤꯛꯁꯇ ꯑꯍꯦꯟꯕ ꯄ꯭ꯔꯦꯁꯔ ꯄꯤꯗꯨꯅ ꯑꯩꯈꯣꯏꯒꯤ ꯗꯤꯛꯁ ꯄꯦꯊꯣꯛꯄꯒꯤ ꯌꯥꯝ ꯆꯥꯎꯕ ꯃꯔꯝ ꯑꯣꯏ ꯑꯗꯨꯅ ꯑꯩꯈꯣꯏꯒꯤ ꯍꯛꯆꯥꯡ ꯅꯣꯏꯕꯁꯤ ꯍꯟꯊꯍꯟꯒꯗꯕꯅꯤ ꯌꯥꯔꯤꯕ ꯃꯈꯩ ꯄꯨꯛꯀꯤ ꯃꯁꯜ ꯑꯁꯤ ꯀꯜꯍꯟꯕ ꯌꯥꯝꯅ ꯃꯔꯨ ꯑꯣꯏ ꯃꯔꯝꯗꯤ ꯄꯨꯛꯀꯤ ꯃꯁꯜꯁꯤꯅ ꯁꯣꯜꯂꯕꯗꯤ ꯑꯩꯈꯣꯏꯒꯤ ꯁ꯭ꯄꯥꯏꯟꯕꯨ ꯉꯥꯛꯄꯤ ꯁꯦꯟꯕꯤꯔꯤꯕ ꯃꯁꯜꯒ ꯄꯨꯛꯀ ꯌꯥꯝ ꯆꯥꯎꯅ ꯃꯔꯤ ꯂꯩꯅꯩ ꯄꯨꯛꯀꯤ ꯃꯁꯜ ꯀꯜꯂꯕꯗꯤ ꯁ꯭ꯄꯥꯏꯟꯒꯤ ꯃꯁꯜꯁꯨ ꯀꯟꯒꯅꯤ ꯑꯗꯨꯅ ꯁ꯭ꯄꯥꯏꯟꯒꯤ ꯃꯁꯜ ꯀꯜꯂꯕꯗꯤ ꯗꯤꯛꯁ ꯑꯁꯤ ꯃꯥꯅ ꯐꯖꯅ ꯉꯥꯛ ꯁꯦꯟꯗꯨꯅ ꯊꯝꯕ ꯉꯝꯒꯅꯤ ꯃꯗꯨꯅ ꯌꯦꯡꯕꯤꯌꯨ ꯑꯩꯈꯣꯏꯅ ꯗꯤꯛꯁ ꯄꯦꯊꯣꯛꯄ ꯌꯥꯎꯔꯕꯗꯤ ꯄꯨꯛꯀꯤ ꯃꯁꯜ ꯑꯃꯁꯨꯡ ꯁ꯭ꯄꯥꯏꯟꯒꯤ ꯃꯁꯜ ꯑꯁꯤ ꯀꯜꯍꯟꯕ ꯌꯥꯝ ꯃꯔꯨ ꯑꯣꯏ ꯑꯩꯈꯣꯏꯒꯤ ꯁ꯭ꯄꯥꯏꯟꯕꯨ ꯌꯣꯝꯁꯤꯜꯂꯤꯕ ꯃꯁꯜ ꯑꯁꯤ ꯑꯩꯈꯣꯏꯅ ꯀꯣꯔ ꯃꯁꯜ ꯀꯧꯏ ꯀꯣꯔ ꯃꯁꯜ ꯑꯁꯤ ꯃꯅꯤꯡ ꯈꯛꯇꯪ ꯅꯠꯇꯦ ꯃꯃꯥꯡ ꯄꯨꯛꯇꯒꯤ ꯍꯧꯔꯦ ꯌꯦꯡꯕꯤꯌꯨ ꯁꯥꯏꯠꯀꯤ ꯄꯨꯛꯅꯣꯞꯇ ꯌꯥꯎꯔꯦ ꯄꯨꯛꯆꯦꯞꯇ ꯌꯥꯎꯔꯦ ꯅꯪꯒꯟꯒꯤ ꯁ꯭ꯄꯥꯏꯟꯒꯤ ꯃꯁꯤꯒꯤ ꯃꯁꯜ ꯃꯌꯥꯝ ꯑꯁꯤꯕꯨ ꯑꯩꯈꯣꯏꯅ ꯀꯣꯔ ꯃꯁꯜ ꯀꯧꯏ ꯑꯩꯈꯣꯏꯅ ꯗꯤꯛꯁ ꯁꯣꯛꯄ ꯃꯤꯁꯤꯡꯗ ꯇ꯭ꯔꯤꯠꯃꯦꯟꯗ ꯈ꯭ꯋꯥꯏꯗꯒꯤ ꯃꯔꯨꯑꯣꯏꯕ ꯃꯥꯒꯤ ꯃꯁꯜ ꯑꯃ ꯑꯣꯏꯔꯤꯕ ꯍꯥꯏꯕꯗꯤ ꯀꯣꯔ ꯃꯁꯜ ꯑꯁꯤꯕꯨ ꯀꯜꯍꯟꯕꯗꯨꯅꯤ ꯃꯁꯤ ꯀꯟꯗꯅ ꯑꯩꯈꯣꯏꯅ ꯐꯅ ꯌꯥꯝꯅ ꯇ꯭ꯔꯤꯠꯃꯦꯟ ꯇꯧꯔꯕꯁꯨ ꯗꯤꯛꯁ ꯑꯁꯤ ꯑꯗꯨꯝ ꯄꯦꯊꯣꯔꯛꯀꯅꯤ ꯑꯣꯄꯔꯦꯁꯟ ꯇꯧꯔꯕꯁꯨ ꯀꯣꯔ ꯃꯁꯜ ꯑꯁꯤ ꯀꯜꯍꯟꯗ꯭ꯔꯗꯤ ꯑꯃꯨꯛ ꯍꯦꯟꯅ ꯁꯥꯊꯤꯅ ꯄꯦꯊꯣꯔꯛꯄꯒꯤ ꯆꯥꯟꯁ ꯌꯥꯝꯅ ꯂꯩ ꯏꯟꯖꯦꯛꯁꯟ ꯀꯥꯞꯄꯔꯁꯨ ꯑꯃ ꯇꯧꯔꯁꯨ ꯀꯣꯔ ꯃꯁꯜ ꯑꯁꯤ ꯀꯜꯍꯜꯂꯗꯤ ꯗꯤꯛꯁ ꯑꯗꯨ ꯑꯃꯨꯛ ꯍꯟꯅ ꯄꯦꯊꯣꯛꯍꯟꯗꯅꯕ ꯃꯥꯒꯤ ꯃꯔꯤ ꯑꯃ ꯑꯣꯏꯗꯣꯔꯤꯕꯅꯤ ꯑꯩꯈꯣꯏꯅ ꯗꯤꯛꯁ ꯄꯦꯊꯣꯛꯄꯒꯤ ꯃꯔꯝꯗ ꯅꯣꯟꯊꯔꯒ ꯊꯕꯛ ꯇꯧꯕ ꯑꯗꯒꯤ ꯐꯤ ꯁꯨꯕ ꯋꯥꯏ ꯇꯩꯕ ꯑꯗꯒꯤ ꯈꯨꯖꯤꯟ ꯀꯛꯄ ꯅꯨꯔꯥ ꯅꯟꯕ ꯅꯣꯟꯊꯔꯒ ꯇꯧꯕ ꯊꯕꯛꯁꯤꯡ ꯑꯁꯤꯗꯒꯤ ꯗꯤꯛꯁ ꯑꯁꯤ ꯌꯥꯝꯅ ꯁꯣꯛꯏ ꯑꯗꯨꯅ ꯃꯇꯧ ꯀꯔꯝꯅ ꯑꯩꯈꯣꯏꯅ ꯅꯣꯡꯃꯒꯤ ꯃꯇꯝꯗ ꯑꯩꯈꯣꯏꯅ ꯇꯧꯔꯤꯕ ꯊꯕꯛꯁꯤꯡ ꯑꯁꯤ ꯗꯤꯛꯁ ꯁꯣꯛꯄ ꯃꯤꯁꯤꯡꯅ ꯀꯔꯤ ꯆꯦꯛꯁꯤꯟ ꯊꯧꯔꯥꯡ ꯂꯧꯈꯠꯄꯤꯕ ꯌꯥꯕꯒꯦ ꯍꯥꯏꯕꯗꯨ ꯑꯩ ꯁꯤꯒꯤ ꯃꯇꯥꯡꯗ ꯁꯨꯝ ꯍꯥꯏꯖꯔꯛꯀꯦ ꯃꯊꯪꯗ ꯑꯍꯥꯟꯕꯗ ꯐꯝꯕ ꯃꯇꯝꯗ ꯈ꯭ꯋꯥꯏꯗꯒꯤ ꯃꯔꯨꯑꯣꯏꯕꯁꯤ ꯑꯩꯈꯣꯏ ꯃꯤꯑꯣꯏꯕꯁꯤ ꯀꯔꯤꯁꯨ ꯇꯧꯗꯕ ꯃꯇꯝ ꯅꯠꯇ꯭ꯔꯒ ꯊꯕꯛ ꯇꯧꯕ ꯃꯇꯝꯗ ꯐꯝꯃꯒ ꯇꯧꯕ ꯍꯥꯏꯕꯁꯤ ꯑꯩꯈꯣꯏꯒꯤ ꯃꯤꯑꯣꯏꯕꯒꯤ ꯆꯠꯅꯕꯤꯅꯤ ꯅꯣꯡꯃꯗ ꯌꯥꯝꯗ꯭ꯔꯕꯗ ꯄꯨꯡ 6-7ꯇꯤ ꯃꯤꯑꯣꯏꯕ ꯑꯃꯅ ꯐꯝꯒꯅꯤ ꯑꯗ ꯐꯝꯕꯒꯤ ꯐꯤꯕꯝ ꯑꯁꯤ ꯂꯥꯜꯂꯕꯗꯤ ꯑꯩꯈꯣꯏꯅ ꯗꯤꯛꯁꯇ ꯄ꯭ꯔꯦꯁꯔ ꯌꯥꯝꯅ ꯍꯦꯜꯂꯛꯀꯅꯤ ꯑꯗꯨꯅ ꯄ꯭ꯔꯦꯁꯔ ꯁꯣꯛꯄꯒꯤ ꯑꯩꯈꯣꯏꯒꯤ ꯗꯤꯛꯁ ꯄꯦꯊꯣꯛꯄꯒꯤ ꯌꯥꯝ ꯑꯆꯧꯕ ꯃꯔꯝ ꯑꯃ ꯑꯣꯏ ꯑꯁꯪꯕꯅ ꯈꯣꯠꯂꯤꯕꯁꯤ ꯌꯦꯡꯕꯤꯌꯨ ꯃꯁꯤ ꯆꯨꯝꯅ ꯐꯝꯃꯤꯅꯤ ꯆꯨꯝꯅ ꯐꯝꯕ ꯍꯥꯏꯕꯗꯤ ꯈ꯭ꯋꯥꯡ ꯑꯁꯤ ꯆꯞ ꯇꯤꯡꯅ ꯐꯝꯕꯤꯔꯣ ꯉꯛꯁꯝ ꯑꯁꯤ ꯆꯞ ꯇꯤꯡꯅ ꯇꯧꯕꯤꯔꯣ ꯑꯗꯨꯒ ꯑꯩꯈꯣꯏꯒꯤ ꯁꯣꯝꯗ ꯑꯉꯥꯡꯕꯅ ꯌꯦꯛꯏꯕꯁꯤ ꯂꯥꯜꯂꯤ ꯍꯥꯏꯕꯅꯤ ꯍꯥꯏꯕꯗꯤ ꯅꯪꯒꯟ ꯑꯁꯤ ꯅꯪꯒꯟ ꯄꯣꯜꯂ ꯐꯝꯕꯁꯤꯅ ꯗꯤꯛꯁꯇ ꯄ꯭ꯔꯦꯁꯔ ꯌꯥꯝꯅ ꯂꯥꯛꯀꯅꯤ ꯑꯗꯨꯅ ꯑꯩꯈꯣꯏꯅ ꯐꯝꯕ ꯃꯇꯝꯗ ꯆꯨꯝꯅ ꯐꯝꯕ ꯃꯁꯤ ꯌꯥꯝꯅ ꯃꯔꯨ ꯑꯣꯏ ꯐꯝꯂꯕꯁꯨ ꯃꯤꯅꯤꯠ 10 ꯍꯦꯟꯅ ꯐꯝꯕꯤꯒꯅꯨ ꯉꯥꯏꯍꯥꯛ ꯍꯧꯒꯠꯄꯤꯌꯨ ꯌꯥꯔꯤꯕ ꯃꯈꯩ ꯃꯔꯝꯗꯤ
ꯆꯨꯝꯅ ꯐꯝꯂꯕꯁꯨ ꯌꯥꯝ ꯀꯨꯏꯅ ꯐꯝꯖꯜꯂꯛꯑꯗꯤ ꯗꯤꯛꯁꯇ ꯄ꯭ꯔꯦꯁꯔ ꯑꯗꯨ ꯋꯥꯡꯉꯛꯀꯅꯤ ꯑꯗꯨꯅ ꯑꯩꯈꯣꯏꯅ ꯐꯝꯕꯁꯤ ꯐꯝꯕꯒꯤ ꯇꯦꯛꯅꯤꯛ ꯑꯁꯤ ꯈꯨꯐꯝ ꯑꯁꯤ ꯆꯨꯝꯗ꯭ꯔꯗꯤ ꯗꯤꯛꯁ ꯄꯦꯊꯣꯛꯄꯒꯤ ꯂꯥꯌꯦꯡꯕꯁꯤꯗ ꯑꯩꯈꯣꯏ ꯀꯩꯁꯨ ꯃꯥꯏ ꯄꯥꯛꯂꯣꯏ ꯃꯊꯪꯒꯤ ꯑꯁꯤ ꯌꯦꯡꯕꯤꯌꯨ ꯐꯝꯕꯗ ꯃꯃꯥꯡꯂꯣꯝꯗ ꯅꯣꯟꯊꯕ ꯑꯁꯤꯁꯨ ꯌꯥꯝꯅ ꯐꯠꯇꯦ ꯃꯁꯤ ꯗꯤꯛꯁꯇ ꯄ꯭ꯔꯦꯁꯔ ꯌꯥꯝꯅ ꯋꯥꯡꯒꯅꯤ ꯆꯞ ꯇꯤꯡꯅ ꯐꯝꯕꯒꯤ ꯃꯍꯨꯠꯇ ꯇꯨꯡꯂꯣꯝꯗ ꯈꯔ ꯉꯥꯊꯔꯒ ꯐꯝꯕ ꯃꯁꯤꯅ ꯈ꯭ꯋꯥꯏꯗꯒꯤ ꯍꯦꯟꯅ ꯐꯩ ꯑꯩꯈꯣꯏꯒꯤ ꯑꯥꯔꯝ ꯆꯤꯌꯔꯒꯨꯝꯕ ꯆꯧꯀ꯭ꯔꯤꯗ ꯉꯥꯊꯔ ꯐꯝꯕꯁꯤ ꯈ꯭ꯋꯥꯏꯗꯒꯤ ꯍꯦꯟꯅ ꯐꯔꯛꯀꯅꯤ ꯃꯁꯤ ꯑꯩꯈꯣꯏꯅ ꯍꯦꯕꯤꯠ ꯑꯣꯏꯅ ꯂꯩꯕꯤꯒꯗꯕꯅꯤ ꯀꯨꯏꯅ ꯐꯝꯕꯗ ꯃꯁꯤꯒꯤ 135 ꯗꯤꯒ꯭ꯔꯤ ꯍꯥꯏꯗꯨꯅ ꯑꯃ ꯎꯔꯤꯕꯁꯤ ꯌꯦꯡꯕꯤꯌꯨ 135 ꯗꯤꯒ꯭ꯔꯤꯃꯛ ꯅꯠꯇꯁꯨ ꯈꯤꯇꯪ ꯇꯨꯡꯂꯣꯝꯗ ꯉꯥꯊꯔ ꯐꯝꯕꯁꯤꯅ ꯑꯩꯈꯣꯏꯒꯤ ꯈ꯭ꯋꯥꯡꯒꯤꯗ ꯀꯥꯟꯅꯕ ꯍꯦꯟꯒꯅꯤ ꯑꯩꯈꯣꯏꯅ ꯂꯦꯞꯄꯒ ꯅꯣꯟꯊꯕ ꯃꯇꯝꯗ ꯗꯤꯛꯁꯦ ꯄꯦꯊꯣꯛꯄꯒꯤ ꯆꯥꯟꯁ ꯌꯥꯝꯅ ꯂꯩ ꯑꯗꯨꯅ ꯑꯩꯈꯣꯏꯅ ꯂꯦꯞꯄꯒ ꯅꯣꯟꯊꯒꯦ ꯍꯥꯏꯔꯗꯤ ꯑꯩꯈꯣꯏ ꯈꯨꯁꯦ ꯈꯤꯇꯪ ꯀꯣꯜꯂꯦ ꯍꯥꯏꯔꯒ ꯈꯨꯁꯦ ꯀꯣꯜꯂꯒ ꯅꯣꯟꯊꯔꯗꯤ ꯑꯩꯈꯣꯏꯅ ꯗꯤꯛꯁ ꯄ꯭ꯔꯦꯁꯔ ꯑꯁꯤ ꯌꯥꯝꯅ ꯋꯥꯡꯉꯣꯏ ꯈꯨ ꯑꯁꯤ ꯆꯞ ꯇꯤꯡꯂꯒ ꯈ꯭ꯋꯥꯡ ꯅꯣꯟꯊꯔꯕꯗꯤ ꯑꯩꯈꯣꯏꯒꯤ ꯗꯤꯛꯁꯇ ꯀꯝꯄ꯭ꯔꯦꯁ ꯇꯧꯔꯤꯕ ꯗꯤꯛꯁꯇ ꯅꯝꯁꯤꯜꯂꯤꯕ ꯄ꯭ꯔꯦꯁꯔ ꯑꯗꯨ ꯌꯥꯝ ꯋꯥꯡꯒꯅꯤ ꯑꯗꯨꯅ ꯃꯁꯤ ꯆꯦꯛꯁꯤꯟꯕꯤꯌꯨ ꯑꯩꯈꯣꯏꯅ ꯈꯣꯡꯎꯞ ꯇꯣꯡꯕꯒꯨꯝꯕ ꯃꯇꯝꯗ ꯈꯨꯇꯣꯡ ꯂꯥꯜꯂꯕꯗꯤ ꯈꯣꯡꯎꯞ ꯇꯣꯡꯕ ꯃꯈꯥꯗ ꯇꯧꯕ ꯊꯕꯛ ꯃꯣꯖꯥ ꯇꯨꯡꯁꯤꯟꯕ ꯈꯣꯡ मरी पानबा मसीसु दिक्स याम सोकनी अदुना मसीगिसु अखोइना मतौ करमना अचुंबा लंबी अदु तौगनी जे येंबियु खोंगुप तोंग मतमदा सिगी खुतोंग असि फै मसी तोंगाबदी अखोइगी दिक्स दा प्रेशर याम लाओय मखल मखल याम लै अदगी फजना फम्मगा चौकीगुंबा सोफागुंबा मोरामदा फम्मा खोंगुप तोंबियु लेपगा खोंगुप तोंगसी ख्वांग यामना सोकनी तोंग मतमदा ख्वांग यामना नोंथाबिरकनु ख्वांग चुमना थंबियु मसीदसु खोंगुप तोंबगी नियम अचुंबा अमा लैरे मसी येंबियु अखोइना नोंथरगा थबक तौबा वाई सिटपा गुंबदा अतेनबा सुमजितकी मखोक अदुना ख्वांग यामना सोलकनी मदुना सुमजितकी मखोक असि सांगनबियु यामना नोंथदनबा येंबियु अखोइना करिगुंबा पोट अमा थांगतपा मतमदा येंबियु खु कोलगा ख्वांग असि चपटिंग लैगदबनी खु कोला ख्वांग चपटिंग लैरबदी ख्वांगदा लाइबा प्रेशर अदु थोदोन लाओय सिदा लैदिबसि अचुम ख्वांग चपटिंग खु कोले अराना पोस्टर हाइबदी येंबियु नमसे यामना पोंथोगा तौमा मसि लाली अदु अचुम पोस्टर सिदा लैरे अराना पोस्टर दु सिदा लैरे सिमुन खन मुन येंबियु मसमाइन तौरबदी अखोइना ख्वांग नाबदगी सुंगा खोप ngamgani तु मसिदा तौरिबसि असंगबसि येंगो असंगबसिना खुसे कोले ख्वांग से चपटिंगे अंगांग बसिदना येंबियु खु कोंजरबसु ख्वांग से कोले अदुना मसि अखोइगी दिक सोपमी सिंगिदी यामना असोइबा मा ओइगनी मसि येंबियु अखोइना बाइक गाड़ी मचा थौबा मतमदसु येंबियु ख्वांग से चपटिंग थंबियु ख्वांग चपटिंग अबदी दिक्सता लाइबा लंबा दिक्सता लाइबा प्रेशर सु यामना वांगोय अदुना येंबियु सिगी मतवसि अखोइना गाड़ी थौबा मतमदसु येंबियु नम पोंथोगा थौदबा ख्वांग से अखोइगी ख्वांग नंगन ngak asi back seat ta fajana support tawbiro seat ta support tawraga yengbiu adai songi aranba posture si yengu angang mana tenjai piri basi masi aranba posture ni masimain tawbiganu masina diksta akaibi yam lakani yengbiu sida gari thawu matamda अखोइगी नंगन असि सिट ngathare adagi ngaksam gisu sida ngaknaba neck ki support ama su yaure yamna nungaina gari thawba tambiyu asi yamna maru oi gari kuina thawrabdi ngahang ngaktabasu pothanaba pungkhai magi manungda gari dai kumdaraga ngahak minute amani do su hawatpa chatpa asi yamna maru oi long distance journey chapno tamda ngahang ngahak गाड़ी दगी कुमदब है याम मरु ओय अखोइना गाड़ी दगी काखतपा अमसुंग कुमदब मतमदा येंबियु अखोइगी मथक थंगबा हक्चांगी सरुक असे हाना लैबिगनु हाना खोंग असि हक्चांग से पुलब लैरगा खोंग सि तम तमना समाइन थादबिरौ असिनि यमु मसिदना तौरिबसिना खोंग मनुंग लैहौरे हक्चांग से हाना लैरे अद खोंग मु थांगदोरे मसिदा अखोइगी दिक्स प्रेशर लाकनी मधुगी मुहूर्त अखोइना कुमदद्रिङैदा इसासे हाना पुलब लैबिरो खोंगसु लैबिरो
ꯑꯗꯨꯒ ꯈꯣꯡ ꯊꯥꯗꯔ ꯃꯇꯨꯡꯗ ꯒꯥꯔꯤꯗꯒꯤ ꯀꯨꯝꯕꯒꯤ ꯃꯑꯣꯡ ꯑꯁꯤ ꯇꯧꯕꯤꯌꯨ ꯃꯁꯤ ꯌꯥꯝ ꯀꯥꯟꯅꯕ ꯃꯑꯣꯡꯅꯤ ꯑꯩꯈꯣꯏꯅ ꯉꯁꯥꯏ ꯇꯥꯛꯆꯈꯤꯕꯁꯤꯡ ꯑꯗꯨ ꯌꯦꯡꯉꯨ ꯁꯤꯗ ꯑꯩꯈꯣꯏꯅ ꯇꯧꯔꯤꯕꯁꯤ ꯊꯥꯡꯒꯠꯄꯒꯤ ꯃꯑꯣꯡꯁꯤꯗ ꯂꯩꯔꯦ ꯁꯤ ꯑꯔꯥꯟꯕ ꯃꯑꯣꯡꯁꯤꯡꯅꯤ ꯑꯗꯒꯤ ꯄꯣꯠ ꯆꯩ ꯊꯥꯡꯕ ꯈꯣꯠꯄꯗ ꯂꯩꯔꯒ ꯊꯥꯡꯕ ꯃꯁꯤ ꯗꯤꯛꯁꯁꯦ ꯌꯥꯝ ꯁꯣꯛꯀꯅꯤ ꯑꯗꯨꯅ ꯍꯛꯆꯥꯡꯁꯦ ꯆꯨꯝꯅ ꯊꯥꯡꯕꯤꯌꯨ ꯑꯔꯥꯟꯕ ꯈꯨꯐꯝ ꯂꯩꯔꯦ ꯌꯦꯡꯕꯤꯌꯨ ꯀꯝꯄ꯭ꯌꯨꯇꯔ ꯄꯥꯏꯕ ꯃꯇꯝꯗꯁꯨ ꯌꯦꯡꯕꯤꯌꯨ ꯁꯤꯗ ꯑꯩꯈꯣꯏꯅ ꯈ꯭ꯋꯥꯡꯁꯦ ꯆꯞ ꯇꯤꯡꯅ ꯂꯩꯔꯒ ꯀꯝꯄ꯭ꯌꯨꯇꯔꯒꯤ ꯁ꯭ꯀ꯭ꯔꯤꯟ ꯑꯗꯨ ꯋꯥꯡꯍꯟꯕꯤꯌꯨ ꯀꯝꯄ꯭ꯌꯨꯇꯔ ꯁ꯭ꯀ꯭ꯔꯤꯟ ꯑꯁꯤ ꯃꯤꯠꯀꯤ ꯂꯦꯚꯦꯜꯗ ꯊꯝꯕꯤꯒꯗꯧꯕꯅꯤ ꯌꯥꯝꯅ ꯅꯣꯟꯊꯗꯅꯕ ꯑꯩꯈꯣꯏꯅ ꯑꯃꯨꯛꯇꯗꯤ ꯌꯥꯝ ꯀꯨꯏꯅ ꯐꯝꯖꯜꯂꯣꯏꯗꯕꯅꯤ ꯉꯥꯏꯍꯥꯛ ꯆꯠꯄ ꯑꯦꯛꯇꯤꯚꯤꯇꯤꯁ ꯆꯠꯄꯁꯤꯅ ꯁ꯭ꯄꯥꯏꯟꯒꯤ ꯃꯁꯜ ꯀꯟꯈꯠꯍꯜꯂꯤ ꯑꯃꯁꯨꯡ ꯗꯤꯛꯁꯇ ꯄ꯭ꯔꯦꯁꯔ ꯑꯁꯤ ꯍꯟꯊꯍꯜꯂꯤ ꯑꯗꯨꯅ ꯗꯤꯛ ꯁꯣꯛꯄ ꯃꯤꯁꯤꯡ ꯑꯁꯤ ꯆꯠꯄꯗꯗꯤ ꯊꯣꯏꯗꯣꯛꯄ ꯀꯔꯤꯁꯨ ꯑꯀꯥꯏꯕ ꯂꯩꯇꯦ ꯌꯦꯡꯕꯤꯌꯨ ꯃꯁꯤꯗ ꯎꯠꯂꯤꯕꯁꯤ ꯑꯩꯈꯣꯏꯅ ꯃꯌꯥꯝꯅ ꯍꯪꯅꯤꯡꯕ ꯀꯣꯏꯁꯟ ꯈꯔ ꯂꯩꯔꯝꯒꯅꯤ ꯌꯣꯒ ꯇꯧꯔꯒ ꯑꯩꯈꯣꯏꯒꯤ ꯗꯤꯛꯁ ꯄ꯭ꯔꯣꯂꯥꯞꯁ ꯂꯥꯌꯦꯡꯕ ꯌꯥꯕ꯭ꯔꯥ ꯃꯁꯤ ꯌꯥꯝ ꯑꯔꯥꯟꯕ ꯋꯥꯐꯝꯅꯤ ꯌꯣꯒ ꯍꯥꯏꯕꯁꯤ ꯅꯥꯗꯕ ꯃꯤꯁꯤꯡꯒꯤꯅꯤ ꯗꯤꯛꯁ ꯄ꯭ꯔꯣꯂꯥꯞꯁ ꯇꯧꯕ ꯀꯥꯡꯕꯨꯒꯤꯗꯤ ꯌꯣꯒ ꯑꯁꯤ ꯇꯧꯗꯕꯅ ꯐꯩ ꯃꯔꯝꯗꯤ ꯌꯣꯒꯒꯤ ꯄꯣꯁꯇꯔꯗ ꯊꯦꯛꯄ ꯈꯣꯠꯄ ꯂꯩꯕ ꯇꯧꯕ ꯃꯇꯝꯗ ꯗꯤꯛꯁꯇ ꯄ꯭ꯔꯦꯁꯔ ꯍꯦꯟꯖꯜꯂꯛꯀꯅꯤ ꯑꯗꯨꯅ ꯌꯣꯒ ꯂꯥꯟꯅ ꯇꯧꯕꯅ ꯑꯩꯈꯣꯏꯒꯤ ꯗꯤꯛꯁ ꯁꯣꯛꯄ ꯃꯤꯁꯤꯡꯗ ꯀꯥꯟꯅꯕꯗꯒꯤ ꯃꯥꯡꯖꯕꯅ ꯍꯦꯟꯒꯅꯤ ꯃꯌꯥꯝꯅꯁꯨ ꯍꯪꯉꯤ ꯖꯨꯝꯕꯥ ꯍꯥꯏꯕꯁꯤ ꯗꯤꯛꯁ ꯄꯦꯊꯣꯛꯄ ꯃꯤꯁꯤꯡꯗ ꯀꯥꯟꯅꯕ꯭ꯔꯥ ꯍꯥꯏꯗꯨꯅ ꯖꯨꯝꯕꯥ ꯆꯣꯡꯕꯗꯒꯤ ꯗꯤꯛꯁ ꯄ꯭ꯔꯦꯁꯔ ꯍꯦꯟꯒꯠꯂꯛꯇꯨꯅ ꯗꯤꯛꯁ ꯄꯦꯊꯣꯛꯄ ꯍꯦꯟꯒꯠꯂꯛꯀꯅꯤ ꯑꯗꯨꯅ ꯖꯨꯝꯕꯥꯁꯨ ꯇꯧꯕꯤꯒꯅꯨ ꯑꯗꯒꯤ ꯃꯌꯥꯝꯅ ꯑꯃꯨꯛ ꯍꯪꯗꯣꯏꯁꯤना ꯆꯥꯕ ꯊꯛꯄꯒ ꯗꯤꯛꯁ ꯅꯥꯕꯒ ꯃꯔꯤ ꯂꯩꯅꯕ꯭ꯔꯥꯅ ꯍꯪꯉꯛꯀꯅꯤ ꯃꯔꯤꯒꯁꯨ ꯂꯩꯅꯗꯦ ꯇꯧꯕꯇꯕꯨ ꯍꯛꯆꯥꯡꯗ ꯌꯥꯝꯅ ꯂꯨꯝꯕ ꯍꯛꯆꯥꯡ ꯂꯨꯝꯅꯕ ꯅꯣꯏꯅꯕ ꯆꯤꯟꯖꯥꯛꯇꯤ ꯆꯥꯕꯤꯒꯅꯨ ꯍꯛꯆꯥꯡ ꯌꯥꯡꯅ ꯊꯝꯕꯅ ꯗꯤꯛꯁꯇꯁꯨ ꯑꯐꯕ ꯑꯣꯏꯒꯅꯤ ꯗꯤꯛꯁꯀꯤ ꯄ꯭रेशꯔꯁꯨ ꯍꯟꯊꯔꯛꯀꯅꯤ ꯑꯗꯒꯤ ꯑꯩꯈꯣꯏꯅ ꯑꯃꯨꯛ ꯃꯌꯥꯝꯅ ꯍꯥꯏꯅꯔꯤꯕ ꯃꯔꯤ ꯁꯨꯕ ꯀꯥꯏꯔꯣꯄ꯭ꯔꯦꯛꯇꯔꯁꯤꯡꯅ ꯆꯠꯄꯗ ꯐꯒꯗ꯭ꯔꯥ ꯍꯥꯏꯗꯨꯅ ꯃꯔꯤ ꯁꯨꯕꯒ ꯗꯤꯛꯁ ꯄ꯭रेशरꯒ ꯃꯔꯤ ꯀꯔꯤꯝꯇ ꯂꯩꯅꯗꯦ ꯑꯩꯈꯣꯏꯒꯤ ꯍꯥꯏꯕꯕꯨ ꯉꯁꯥꯏꯒꯤ ꯗꯤꯛꯁ ꯄꯦꯊꯣꯛꯏꯕ ꯑꯗꯨ ꯍꯟꯖꯟꯅꯕ ꯑꯦꯛꯁꯔꯁꯥꯏꯁ ꯇꯦꯛꯅꯤꯛ ꯇꯥꯛꯀꯗꯕꯅꯤ ꯃꯄꯥꯟꯗꯒꯤ ꯃꯦꯠꯂꯒ ꯅꯩꯔꯒ ꯃꯁꯤ ꯇꯧꯕꯒꯤ ꯃꯁꯤꯅ ꯍꯦꯟꯅ ꯈꯨꯗꯣꯡꯊꯤꯕ ꯑꯣꯏꯍꯟꯒꯅꯤ ꯑꯗꯨꯅ ꯀꯥꯏꯔꯣꯄ꯭ꯔꯦꯛꯇꯔ ꯃꯔꯤ ꯁꯨꯕ ꯑꯁꯤ ꯔꯤꯀꯃꯦꯟ ꯇꯧꯗꯦ ꯃꯁꯤꯅ ꯍꯦꯟꯅ ꯁꯣꯛꯆꯟꯕꯒꯤ ꯃꯔꯝ ꯑꯃ ꯂꯥꯛꯀꯅꯤ ꯑꯗꯒꯤ ꯃꯌꯥꯝꯅ ꯑꯃꯨꯛ ꯍꯪꯉꯛꯀꯅꯤ ꯁ꯭ꯄꯣꯔꯠꯁ ꯍꯥꯏꯕꯁꯤ ꯗꯤꯛꯁ ꯁꯣꯛꯄ ꯃꯤꯁꯤꯡꯅ ꯇꯧꯕ ꯌꯥꯕ꯭ꯔꯥ ꯃꯥꯒꯤ ꯃꯇꯝ ꯂꯩ ꯗꯤꯛꯁ ꯑꯁꯤ ꯐꯖꯅ ꯍꯟꯖꯟꯍꯟꯕ ꯄꯦꯊꯣꯛꯏꯕ ꯗꯤꯛꯁ ꯑꯗꯨ ꯍꯟꯖꯟꯍꯟꯕ ꯑꯃꯁꯨꯡ ꯃꯍꯥꯛꯀꯤ ꯀꯣꯔ ꯃꯁꯜꯁꯤꯡ ꯐꯩꯒꯟꯒꯤ ꯃꯁꯜ ꯈꯨꯕꯣꯝꯒꯤ ꯃꯁꯜ ꯁ꯭ꯄꯥꯏꯟꯒꯤ ꯃꯁꯜ ꯐꯖꯅ ꯀꯜꯂꯕ ꯃꯇꯨꯡꯗ ꯁ꯭ꯄꯣꯔꯠꯁ ꯇꯧꯕ ꯌꯥꯏ ꯑꯗꯨꯕꯨ ꯌꯥꯝꯅ ꯃꯥꯏꯜ ꯑꯣꯏꯕ ꯁ꯭ꯄꯣꯔꯠꯁ ꯇꯧꯕꯤꯌꯨ ꯂꯝꯖꯦꯟ ꯀꯟꯅ ꯆꯦꯟꯕ ꯑꯗꯒꯤ ꯌꯣꯠ ꯊꯥꯡꯒꯠꯄꯒꯨꯝꯕꯁꯤ ꯄꯥꯝꯗꯦ ꯑꯗꯒꯤ ꯑꯩꯈꯣꯏ ꯃꯥꯔꯁꯦꯜ ꯑꯥꯔꯠꯁꯀꯨꯝꯕ ꯑꯗꯒꯤ ꯌꯥꯝ ꯀꯟꯕꯗꯤ ꯇꯧꯕꯤꯒꯅꯨ ꯁ꯭ꯋꯤꯝꯃꯤꯡꯗꯤ ꯇꯧꯕꯗ ꯌꯥꯝꯅ ꯀꯥꯟꯅꯕ ꯑꯦꯛꯁꯔꯁꯥꯏꯁ ꯃꯈꯜ ꯑꯃꯅꯤ ꯁ꯭ꯋꯤꯝꯃꯤꯡ ꯇꯧꯕꯗꯤ ꯌꯥꯝꯅ ꯐꯩ ꯑꯗꯒꯤ ꯑꯩꯈꯣꯏꯅ ꯌꯣꯠ ꯁꯥꯟꯅꯕ ꯃꯇꯝꯗꯁꯨ ꯌꯥꯝꯅ ꯑꯔꯨꯝꯕ ꯈ꯭ꯋꯥꯡꯗ ꯄ꯭रेशर ꯂꯥꯛꯀꯗꯕ ꯌꯣꯠꯇꯤ ꯁꯥꯟꯅꯕꯤꯒꯅꯨ ꯑꯃꯨꯛ ꯑꯇꯣꯞꯄ ꯑꯃꯅ ꯃꯌꯥꯝꯅ ꯍꯪꯅꯔꯤꯕꯁꯤ ꯑꯩꯒꯤ ꯈ꯭ꯋꯥꯡ ꯅꯥꯔꯤꯕꯁꯤ ꯀꯦꯟꯁꯔ ꯑꯣꯏꯔꯝꯃꯗꯤ ꯀꯝꯗꯧꯅꯤ ꯍꯥꯏꯗꯨꯅ ꯑꯗꯨ ꯑꯩꯈꯣꯏꯒꯤ ꯈꯪꯅꯕ ꯃꯤ ꯑꯃꯁꯨ ꯈ꯭ꯋꯥꯡ ꯅꯥꯏ ꯍꯥꯏꯔ ꯀꯦꯟꯁꯔꯗ ꯆꯠꯈꯤ ꯍꯥꯏꯗꯨꯅ ꯃꯁꯤꯁꯨ ꯌꯥꯝ ꯂꯥꯟꯅ ꯁꯟꯗꯣꯛꯄꯤꯒꯅꯨ ꯈ꯭ꯋꯥꯡ ꯅꯥꯕ ꯀꯦꯟꯁꯔꯒ ꯊꯣꯏꯗꯣꯛꯄ ꯃꯔꯝ ꯂꯩꯅꯗꯦ ꯑꯗꯨꯕꯨ ꯑꯩꯈꯣꯏꯅ ꯀꯦꯟꯁꯔꯗꯒꯤ ꯈ꯭ꯋꯥꯡ ꯅꯥꯕꯒꯤ ꯃꯔꯝ 4-5 ꯈꯛꯇꯤ ꯂꯩ ꯃꯗꯨꯗꯤ ꯑꯩꯈꯣꯏꯅ ꯑꯦꯛꯖꯥꯃꯤꯟ ꯇꯧꯕ ꯑꯃꯁꯨꯡ ꯇꯦꯁ ꯇꯧꯕꯁꯤꯡ ꯑꯁꯤꯗ ꯀꯦꯟꯁꯔꯅꯤ ꯀꯦꯟꯁꯔ ꯅꯠꯇꯦ ꯍꯥꯏꯕꯁꯤ ꯈꯪꯕ ꯉꯝꯒꯅꯤ ꯑꯗꯨꯅ ꯌꯥꯝ ꯂꯥꯟꯅꯁꯨ ꯈꯟꯕꯤꯒꯅꯨ ꯈ꯭ꯋꯥꯡ ꯅꯥꯕ ꯀꯦꯟꯁꯔ ꯅꯥꯕꯒ ꯊꯣꯏꯗꯣꯛꯄ ꯃꯔꯤ ꯂꯩꯅꯗꯦ ꯑꯗꯨꯅ ꯃꯌꯥꯝꯅ ꯑꯩꯅ ꯍꯥꯏꯖꯔꯤꯕ ꯄꯥꯎꯇꯥꯛ ꯑꯁꯤ ꯍꯥꯏꯖꯔꯤꯕ ꯑꯦꯗꯚꯥꯏꯁꯁꯤꯡ ꯑꯁꯤ ꯂꯧꯕꯤꯗꯨꯅ ꯑꯩꯈꯣꯏꯒꯤ ꯗꯤꯛꯁ ꯄ꯭ꯔꯣꯂꯥꯞꯁꯇꯒꯤ ꯈꯔꯗ ꯑꯣꯏꯔꯕꯁꯨ ꯉꯥꯛꯊꯣꯛꯅꯕ ꯍꯣꯠꯅꯕꯤꯌꯨ